ꯈꯨꯔꯨꯝꯖꯔꯤ꯫ ꯍꯧꯖꯤꯛ ꯑꯍꯥꯟꯕꯗ ꯍꯧꯖꯤꯛ ꯐꯥꯎꯕꯒꯤ ꯃꯔꯨꯑꯣꯏꯕ ꯄꯥꯎ ꯄꯤꯖꯔꯤ꯫ ꯃꯅꯤꯄꯨꯔ ꯌꯨꯅꯤꯚꯔꯁꯤꯇꯤ ꯀꯦꯝꯄꯁ ꯃꯅꯨꯡꯗ ꯆꯠꯈꯤꯕ ꯑꯍꯤꯡ ꯅꯣꯡꯌꯥꯏ ꯃꯇꯨꯡꯗ ꯁꯦꯀ꯭ꯌꯨꯔꯤꯇꯤ ꯐꯣꯔꯁ ꯑꯃꯗꯤ ꯃꯍꯩꯔꯣꯏꯁꯤꯡꯒꯤ ꯃꯔꯛꯇ ꯆꯥꯎꯅ ꯃꯨꯛꯅꯕ ꯊꯣꯛꯈ꯭ꯔꯦ꯫ ꯑꯃꯁꯨꯡ ꯗꯦꯃꯣꯀ꯭ꯔꯦꯁꯤ ꯆꯠꯄ ꯂꯩꯉꯥꯛꯇ ꯗꯤꯛꯇꯦꯇꯔꯒꯤ ꯂꯩꯉꯥꯛꯀꯤ ꯃꯐꯝ ꯂꯩꯔꯣꯏ ꯍꯥꯏꯅ ꯍꯥꯟꯅꯒꯤ ꯆꯤꯐ ꯃꯤꯅꯤꯁꯇꯔ ꯑꯣꯀ꯭ꯔꯝ ꯏꯕꯣꯕꯤꯅ ꯍꯥꯏꯈ꯭ꯔꯦ꯫ ꯍꯧꯖꯤꯛ ꯄꯥꯎ ꯁꯟꯗꯣꯛꯅ ꯄꯤꯖꯔꯤ꯫ ꯃꯅꯤꯄꯨꯔ ꯌꯨꯅꯤꯚꯔꯁꯤꯇꯤ ꯀꯦꯝꯄꯁ ꯃꯅꯨꯡꯗ ꯆꯠꯈꯤꯕ ꯑꯍꯤꯡ ꯅꯣꯡꯌꯥꯏ ꯃꯇꯨꯡꯗ ꯁꯦꯀ꯭ꯌꯨꯔꯤꯇꯤ ꯐꯣꯔꯁ ꯑꯃꯗꯤ ꯃꯍꯩꯔꯣꯏꯁꯤꯡꯒꯤ ꯃꯔꯛꯇ ꯆꯥꯎꯅ ꯃꯨꯛꯅꯕ ꯊꯣꯛꯈ꯭ꯔꯦ꯫ ꯊꯧꯗꯣꯛ ꯑꯗꯨꯗ ꯑꯁꯣꯛ ꯑꯄꯟ ꯌꯥꯎꯈ꯭ꯔꯦ꯫ ꯄꯨꯂꯤꯁꯅ ꯃꯍꯩꯔꯣꯏ 80ꯔꯣꯝ ꯑꯃꯗꯤ ꯑꯣꯖꯥ ꯇꯔꯨꯛ ꯐꯥꯖꯤꯟꯈ꯭ꯔꯦ꯫ ꯑꯣꯖꯥꯁꯤꯡ ꯑꯗꯨꯗꯤ ꯄ꯭ꯔꯣꯐꯦꯁꯔ SH ꯗꯣꯔꯦꯟꯗ꯭ꯔꯖꯤꯠ, ꯄ꯭ꯔꯣꯐꯦꯁꯔ CH ꯖꯁꯣꯕꯟꯇ, professor L ꯁꯟꯖꯨꯀꯨꯃꯥꯔ, doctor ꯕꯤꯁ꯭ꯋꯥꯅꯥꯊ, doctor Y ꯔꯘꯨꯃꯅꯤ ꯑꯃꯗꯤ ꯗꯣꯛꯇꯔ N ꯁꯅꯥꯇꯣꯝꯕꯅꯤ꯫ ISTV ꯅ꯭ꯌꯨꯁꯅ ꯍꯧꯖꯤꯛ ꯐꯥꯎꯕꯒꯤ ꯑꯣꯏꯅ ꯐꯪꯕ ꯄꯥꯎꯒꯤ ꯃꯇꯨꯡ ꯏꯟꯅ, ꯄ꯭ꯔꯣꯐꯦꯁꯔ AP ꯄꯥꯟꯗꯦ ꯁꯁꯄꯦꯟ ꯇꯧꯈ꯭ꯔꯕ ꯃꯇꯨꯡꯗ ꯃꯤꯅꯤꯁꯇ꯭ꯔꯤ ꯑꯣꯐ ꯍ꯭ꯌꯨꯃꯦꯟ ꯔꯤꯁꯣꯔꯁ ꯗꯦꯕꯂꯞꯃꯦꯟꯠꯅ ꯄ꯭ꯔꯣꯐꯦꯁꯔ K ꯖꯨꯒꯤꯟꯗ꯭ꯔꯣꯕꯨ VCꯒꯤ ꯆꯥꯔꯖ ꯄꯨꯅꯕ ꯈꯪꯍꯜꯂꯛꯄꯗꯒꯤ ꯉꯔꯥꯡ ꯄ꯭ꯔꯣꯐꯦꯁꯔ ꯖꯨꯒꯤꯟꯗ꯭ꯔꯣꯅ ꯌꯨꯅꯤꯚꯔꯁꯤꯇꯤꯗ ꯂꯥꯛꯇꯨꯅ ꯃꯤꯅꯤꯁꯇ꯭ꯔꯤꯒꯤ ꯄꯥꯎꯇꯥꯛ ꯃꯇꯨꯡ ꯏꯟꯅ ꯊꯕꯛ ꯄꯥꯏꯈꯠꯅꯕ ꯍꯣꯠꯅꯕꯗ ꯑꯣꯖꯥ ꯑꯃꯗꯤ ꯃꯍꯩꯔꯣꯏ ꯈꯔꯅ ꯃꯍꯥꯛꯄꯨ ꯄꯨꯡ 3-4ꯔꯣꯝ ꯐꯥꯖꯤꯟꯗꯨꯅ ꯊꯝꯂꯕ ꯃꯇꯨꯡꯗ ꯅꯝꯗꯨꯅ ꯃꯍꯥꯛ ꯔꯤꯖꯥꯏꯟ ꯇꯧꯔꯦ ꯍꯥꯏꯅ ꯁꯣꯏ ꯇꯧꯍꯟꯈꯤ ꯍꯥꯏꯔꯤ꯫ ꯋꯥꯐꯝ ꯑꯁꯤꯒꯤ ꯃꯇꯥꯡꯗ ꯄꯨꯂꯤꯁꯇ ꯋꯥꯀꯠꯂꯛꯄꯗꯒꯤ ꯄꯨꯂꯤꯁꯅ ꯆꯠꯈꯤꯕ ꯑꯍꯤꯡ ꯅꯣꯡꯌꯥꯏ ꯃꯇꯨꯡ ꯄꯨꯡ 1 ꯇꯥꯕꯗ ꯃꯁꯤꯡ ꯌꯥꯝꯂꯕ ꯁꯦꯀ꯭ꯌꯨꯔꯤꯇꯤ ꯐꯣꯔꯁꯁꯤꯡ ꯂꯥꯛꯇꯨꯅ ꯃꯅꯤꯄꯨꯔ ꯌꯨꯅꯤꯚꯔꯁꯤꯇꯤꯒꯤ ꯕꯣꯏꯁ ꯍꯣꯁꯇꯦꯜꯁꯤꯡꯗ ꯂꯩꯕ ꯃꯍꯩꯔꯣꯏ ꯈꯔ ꯊꯤꯔꯛꯈꯤ꯫ ꯃꯔꯝ ꯍꯪꯅꯔꯛꯄꯒ ꯂꯣꯏꯅꯅ ꯃꯍꯩꯔꯣꯏ ꯈꯔ ꯄꯨꯂꯤꯁꯅ ꯄꯨꯅꯕ ꯍꯣꯠꯅꯔꯛꯄꯗ ꯅꯥꯀꯜ ꯑꯅꯤꯗ ꯃꯨꯛꯅꯕ ꯊꯣꯔꯛꯄꯗꯒꯤ ꯑꯁꯣꯛ ꯑꯄꯟ ꯌꯥꯎꯅꯈꯤ꯫ ꯄꯨꯂꯤꯁꯀꯤ ꯃꯥꯏꯀꯩꯗꯒꯤ ꯃꯍꯩꯔꯣꯏꯁꯤꯡ ꯀꯟꯇ꯭ꯔꯣꯜ ꯇꯧꯅꯕ ꯍꯣꯠꯅꯕꯗ ꯇꯤꯌꯥꯔ ꯒ꯭ꯌꯥꯁ ꯁꯦꯜ ꯀꯌꯥ ꯀꯥꯞꯈꯤ꯫ ꯑꯃꯔꯣꯝꯗ, ꯃꯈꯥ ꯇꯥꯅ ꯄꯥꯝꯗꯕ ꯊꯧꯗꯣꯛ ꯊꯣꯛꯇꯅꯕ ꯄꯨꯂꯤꯁꯅ ꯃꯅꯤꯄꯨꯔ ꯌꯨꯅꯤꯚꯔꯁꯤꯇꯤꯒꯤ ꯒꯦꯠ ꯌꯥꯎꯅ ꯑꯇꯩ ꯃꯐꯝꯁꯤꯡꯗ ꯉꯥꯛ ꯁꯦꯟꯕꯒꯤ ꯊꯕꯛ ꯀꯟꯈꯠꯈ꯭ꯔꯦ꯫ ꯑꯃꯔꯣꯝꯗ, ꯃꯅꯤꯄꯨꯔ ꯌꯨꯅꯤꯚꯔꯁꯤꯇꯤꯗ ꯆꯠꯈꯤꯕ ꯑꯍꯤꯡ ꯅꯣꯡꯌꯥꯏ ꯃꯇꯨꯡꯗꯒꯤ ꯃꯁꯤꯡ ꯌꯥꯝꯂꯕ ꯄꯨꯂꯤꯁ, IRB ꯑꯃꯗꯤ CRPF ꯄꯥꯔꯁꯣꯅꯦꯜꯁꯤꯡꯅ ꯑꯀꯟꯕ ꯃꯑꯣꯡꯗ ꯉꯥꯛ ꯁꯦꯟꯕꯒꯤ ꯊꯕꯛ ꯂꯧꯈꯠꯈ꯭ꯔꯦ꯫ ꯉꯔꯥꯡꯒꯤ ꯊꯧꯗꯣꯛ ꯑꯗꯨꯗ ꯃꯍꯩꯔꯣꯏ ꯃꯔꯤ ꯑꯁꯣꯛ ꯑꯄꯟ ꯅꯪꯈ꯭ꯔꯦ ꯍꯥꯏꯔꯤ꯫ ꯍꯤꯔꯝ ꯑꯁꯤꯗ ꯔꯤꯄꯣꯔꯠ ꯑꯃ꯫ ꯃꯅꯤꯄꯨꯔꯁꯨ ꯂꯣꯏꯔꯦꯗ, ꯑꯆꯧ ꯑꯁꯥꯡ ꯃꯌꯥꯝ ꯑꯃ꯫ ꯁꯤꯗꯤ ꯇꯧꯕ ꯇꯥꯔꯦ꯫ ꯑꯁꯨꯛ ꯌꯥꯝꯕ ꯏꯆꯥ ꯆꯪꯕ ꯌꯥꯗꯦꯕꯀꯣ꯫ ꯉꯔꯥꯡ ꯅꯨꯃꯤꯗꯥꯡ ꯃꯅꯤꯄꯨꯔ ꯌꯨꯅꯤꯚꯔꯁꯤꯇꯤꯒꯤ ꯕꯣꯏꯁ ꯍꯣꯁꯇꯦꯜꯗ ꯃꯅꯤꯄꯨꯔ ꯄꯨꯂꯤꯁ ꯀꯃꯥꯟꯗꯣ ꯑꯃꯗꯤ CRPF ꯄꯔꯁꯅꯦꯜꯁꯤꯡ ꯌꯥꯎꯔꯒ, ꯃꯔꯨꯑꯣꯏꯅ ꯍꯧꯖꯤꯛ ꯍꯧꯖꯤꯛ ꯃꯅꯤꯄꯨꯔ ꯌꯨꯅꯤꯚꯔꯁꯤꯇꯤꯒꯤ ꯆꯪꯁꯤꯜꯂꯤꯕ VC ꯄꯥꯟꯗꯦ ꯂꯧꯊꯣꯛꯎ ꯍꯥꯏꯕꯒꯤ ꯏꯔꯥꯡꯁꯤꯗ ꯃꯔꯨꯑꯣꯏꯕ ꯊꯧꯗꯥꯡ ꯂꯧꯏ ꯍꯥꯏꯔꯤꯕ ꯃꯨꯁꯨꯒꯤ ꯑꯦꯖꯤꯇꯦꯇꯔꯁꯤꯡ ꯊꯤꯔꯒ ꯐꯥꯕ ꯂꯥꯛꯄ ꯍꯥꯏꯕ ꯇꯥꯔꯦ꯫ ꯐꯥꯕ ꯂꯥꯛꯄ ꯃꯇꯝꯗ ꯍꯣꯁꯇꯦꯂꯔꯁꯤꯡꯒ ꯑꯆꯧꯕ ꯃꯨꯛꯅꯕ ꯑꯃ ꯊꯣꯛꯄꯗꯒꯤ ꯄꯨꯂꯤꯁ ꯄꯔꯁꯅꯦꯜꯁꯤꯡꯅ ꯇꯤꯌꯔ ꯒ꯭ꯌꯥꯁ ꯃꯉꯥ ꯇꯔꯨꯛ ꯁꯦꯜꯁ ꯀꯥꯞꯈꯤ꯫ ꯀꯥꯞꯄꯗꯨꯗ ꯑꯁꯣꯛ ꯑꯄꯟꯕ ꯃꯌꯥꯝ ꯑꯃꯁꯨ ꯌꯥꯎꯏ꯫ ꯄꯩꯈꯥꯁꯤ ꯂꯣꯏꯔꯀꯥꯟꯗ ꯁꯤꯗ ꯀꯥꯗ ꯆꯪꯉꯒ ꯑꯩꯈꯣꯏ ꯉꯥꯛꯇꯪ ꯄꯣꯊꯥ ꯂꯩꯖꯕꯅꯦ, ꯃꯊꯪꯒꯤ ꯄꯦꯄꯔꯒꯤ ꯀꯩꯀꯩ ꯑꯩꯈꯣꯏ ꯑꯗꯨ ꯄꯥꯒꯦ ꯈꯣꯠꯀꯦꯅ꯫ ꯑꯗ ꯆꯔꯥꯡꯅꯔꯛꯄ ꯑꯗꯨꯒꯤ ꯂꯥꯛꯄꯗꯒꯤ ꯀꯩꯗꯧꯔꯒꯦꯅ ꯍꯥꯏꯐꯦꯠꯇꯪ ꯀꯨꯝꯊꯖꯔꯨꯕꯅꯦ꯫ ꯑꯗꯨ ꯌꯥꯝꯅ ꯁꯣꯔꯠ ꯔꯦꯟꯖꯇ ꯑꯩꯈꯣꯏ ꯁꯨꯝ ꯒ꯭ꯌꯥꯟ ꯇꯥꯅ ꯋꯥꯔꯤ ꯁꯥꯟꯅꯕ ꯌꯥꯒꯗ꯭ꯔꯥ ꯈꯜꯂ ꯀꯥꯟꯗ ꯃꯣꯏꯅ ꯑꯗꯨ ꯀꯥꯞꯁꯤꯜꯂꯛꯄꯗ ꯄꯥꯟꯕꯗꯒꯤ ꯄꯥꯜꯂꯕꯨꯛꯇ ꯃꯣꯏꯅ ꯆꯤꯡꯈꯠꯄ ꯃꯍꯨꯠꯇ ꯁꯨꯝ ꯇꯥꯟꯅꯁꯤꯜꯂꯛꯄꯗꯣ, ꯑꯗ ꯁꯤꯒꯤ ꯐꯤꯕꯝꯁꯤ ꯇꯥꯈꯤꯕꯅꯦ꯫ ꯍꯧꯖꯤꯛ ꯂꯩꯔꯤꯕ ꯐꯤꯕꯝ ꯑꯁꯤ ꯌꯨꯅꯤꯚꯔꯁꯤꯇꯤꯒꯤ ꯕꯣꯏꯁ ꯍꯣꯁꯇꯦꯜꯒꯤ ꯑꯀꯣꯏꯕ ꯑꯁꯤ ꯄꯨꯂꯤꯁꯀꯤ ꯒꯥꯔꯤ ꯃꯌꯥꯝ ꯑꯃ, ꯄꯔꯁꯅꯦꯜ ꯃꯌꯥꯝ ꯑꯃ, ꯃꯤꯂꯤꯇꯔꯤ ꯖꯣꯟꯒꯤ ꯐꯤꯕꯝꯗ ꯂꯩꯕꯒꯤ ꯐꯤꯕꯝ ꯑꯃꯗ ꯎꯏ꯫ ꯉꯔꯥꯡ ꯊꯣꯛꯈꯤꯕ ꯊꯧꯗꯣꯛ ꯑꯗꯨꯅ ꯃꯔꯝ ꯑꯣꯏꯔꯒ ꯍꯧꯖꯤꯛ ꯍꯧꯖꯤꯛꯃꯛ ꯕꯣꯏꯁ ꯍꯣꯁꯇꯦꯂꯔ 100ꯔꯣꯝ ꯃꯐꯝ ꯈꯪꯗꯅ ꯄꯨꯂꯤꯁꯅ ꯐꯥꯕꯗ ꯌꯥꯎꯈꯤꯕ꯭ꯔꯥ ꯅꯠꯇ꯭ꯔꯒ ꯀꯗꯣꯝ ꯀꯗꯣꯝꯗ ꯆꯠꯅꯈ꯭ꯔꯕꯅꯣ ꯍꯥꯏꯕ ꯈꯪꯗꯅ ꯃꯐꯝ ꯈꯪꯗꯅ ꯂꯩꯍꯧꯔꯤ꯫ ꯍꯧꯖꯤꯛ ꯍꯧꯖꯤꯛꯃꯛꯁꯦ ꯑꯦꯛꯖꯥꯝ ꯆꯠꯊꯔꯤꯕꯅꯤ꯫ ꯁꯦꯀꯦꯟ ꯁꯦꯃꯤꯁꯇꯔ ꯑꯃꯗꯤ ꯐꯣꯔꯊ ꯁꯦꯃꯤꯁꯇꯔꯒꯤ ꯑꯦꯛꯖꯥꯝ ꯊꯥꯔꯤꯕ ꯃꯍꯩꯔꯣꯏꯁꯤꯡ ꯌꯥꯝꯅ ꯆꯔꯥꯡꯅꯔꯒ ꯋꯥꯈꯜ ꯂꯩꯇꯥꯗꯅ ꯑꯀꯤꯕ ꯇꯨꯖꯨꯡꯕꯒ ꯂꯣꯏꯅꯔꯒ ꯂꯩꯅꯕ ꯃꯌꯥꯝꯁꯨ